ꯃꯌꯥꯝ, ꯉꯁꯤꯒꯤ ꯚꯤꯗꯤꯑꯣꯁꯤꯗꯤ ꯑꯩꯈꯣꯏ ꯏꯌꯥꯝꯕ ꯑꯃꯒꯤ ꯕꯥꯔꯗꯦ ꯑꯃ ꯇꯥꯏꯌꯦꯕꯀꯣ꯫ ꯑꯗꯣ ꯑꯩꯈꯣꯏ ꯗꯥ ꯕꯤꯀꯤ ꯂꯩꯔꯦ꯫ ꯗꯥ ꯕꯤꯀꯤ ꯑꯩꯈꯣꯏꯅ ꯆꯠꯇꯣꯏꯅꯦ ꯍꯧꯖꯤꯛ꯫ ꯗꯥ ꯕꯤꯀꯤ, ꯃꯥꯛꯁꯇ ꯍꯥꯏꯐꯦꯠꯇꯪ ꯑꯝꯇꯪ ꯂꯧꯊꯣꯛꯄꯤꯌꯣ꯫ ꯑꯩꯈꯣꯏ ꯗꯥ ꯕꯤꯀꯤ ꯂꯩꯔꯦ꯫ ꯍꯣꯔꯦꯟ ꯗꯥ ꯕꯤꯀꯤꯒꯤ ꯏꯁꯩ ꯐꯖ ꯐꯖꯕ ꯈꯔ ꯇꯧꯔꯛꯑꯅꯤ ꯍꯣꯔꯦꯟ꯫ ꯑꯗꯣ ꯍꯣꯔꯦꯟ ꯃꯐꯝꯗꯣ ꯌꯧꯔꯀꯥꯟꯗ ꯑꯃꯨꯛ ꯅꯝꯃꯛꯑꯒꯦ ꯃꯌꯥꯝ꯫ ꯑꯩꯈꯣꯏ ꯇꯥ ꯈꯣꯏꯃꯨꯒꯤ ꯒꯤꯐ ꯑꯃꯃꯝꯇ ꯂꯧꯔꯨꯒꯦ ꯑꯩꯈꯣꯏ ꯗꯥ ꯕꯤꯀꯤꯒ꯫ ꯃꯤ ꯌꯥꯝꯃꯦ꯫ ꯍꯥꯏ꯫ ꯑꯩꯈꯣꯏ ꯍꯧꯖꯤꯛ ꯀꯩꯅꯣ ꯀꯥꯏ ꯌꯧꯔꯒꯦ? ꯀꯩ, ꯀꯣꯡꯕ ꯀꯩ ꯍꯥꯏꯗꯣꯏꯅꯣ? ꯀꯣꯡꯕ꯫ ꯀꯣꯡꯕ ꯌꯧꯔꯦ꯫ ꯀꯣꯡꯕ ꯅꯥꯗꯦꯕꯝ ꯂꯩꯀꯥꯏ꯫ ꯀꯣꯡꯕ ꯅꯥꯗꯦꯕꯝ ꯂꯩꯀꯥꯏ ꯌꯧꯔꯦ꯫ ꯅꯥꯗꯦꯕꯝ ꯂꯩꯀꯥꯏ ꯌꯧꯔꯦ꯫ ꯍꯣꯔꯦꯟ ꯌꯧꯔꯒ ꯑꯃꯨꯛ ꯄꯨꯜꯂꯛꯑꯒꯦ꯫ ꯆꯉꯥꯡ ꯑꯝꯇ ꯊꯛꯀꯦꯅ ꯗꯥ ꯕꯤꯀꯤꯅ ꯆꯝꯄ꯭ꯔꯥ ꯍꯥꯞꯄ꯫ ꯌꯥꯝ ꯐꯖꯕꯅꯦ ꯗꯤꯝꯄꯜꯒꯤꯁꯦ꯫ ꯊꯥꯈꯤꯕ ꯄꯥꯎꯖꯦꯜꯗꯣ ꯂꯩꯆꯤꯜꯗ꯫ ꯌꯥꯝ ꯍꯥꯎꯕꯅꯦ ꯁꯤ ꯆꯉꯥꯡꯗ ꯑꯩꯈꯣꯏꯒꯤ ꯆꯝꯄ꯭ꯔꯥ ꯍꯥꯞꯄꯁꯦ꯫ ꯍꯣꯏ, ꯍꯧꯖꯤꯛ ꯗꯥ ꯈꯣꯏꯃꯨ ꯍꯣꯏ ꯌꯧꯁꯜꯂꯦ꯫ ꯉꯁꯤꯒꯤ ꯕꯥꯔꯗꯦꯒꯤ ꯑꯣꯏꯅ ꯑꯩꯈꯣꯏ ꯃꯥꯅ ꯅꯨꯄꯤ ꯃꯈꯣꯟꯗ ꯀꯃꯥꯏꯅ ꯁꯛꯏꯕ ꯏꯁꯩꯗꯣ ꯑꯝꯇ ꯍꯥꯏꯔꯛꯑꯣ꯫ ꯀꯃꯥꯏꯅ ꯁꯛꯀꯦ? ꯀꯃꯥꯏꯅ ꯁꯛꯀꯦ ꯑꯝꯇ ꯍꯥꯏꯔꯛꯑꯣ꯫ ꯈꯪꯗꯦ꯫ ꯑꯗꯨ ꯅꯪ ꯂꯤꯂꯥꯗꯨꯗꯤ ꯎꯍꯧꯔꯕ ꯅꯠꯇ꯭ꯔꯣ? ꯎꯍꯧꯔꯦꯀꯣ? ꯍꯤꯌꯥꯡꯊꯥꯡ ꯀꯥꯡꯖꯩꯕꯨꯡꯗ꯫ ꯐꯖꯕ꯭ꯔꯥ ꯐꯖꯗꯕ꯭ꯔꯥ ꯍꯥꯏꯔꯣ꯫ ꯐꯖꯕ꯭ꯔꯥ ꯐꯖꯗꯕ꯭ꯔꯥ ꯍꯥꯏꯔꯣ꯫ ꯐꯖꯩ꯫ ꯑꯗꯨꯅꯦꯕ, ꯑꯗꯨꯅꯦꯕ꯫ ꯍꯣꯔꯦꯟ ꯑꯃꯨꯛꯀ ꯁꯛꯍꯟꯁꯦꯀꯣ꯫ ꯑꯗꯨꯅꯦꯕ꯫ ꯁꯤ ꯅꯨꯄꯥꯁꯦ ꯃꯁꯛ ꯐꯖꯕ ꯊꯤꯕ ꯑꯝꯇ ꯍꯥꯏꯔꯣ꯫ ꯑꯝꯇ ꯍꯥꯏꯔꯣ, ꯑꯝꯇ ꯍꯥꯏꯔꯣ꯫ ꯏꯀꯥꯏ꯫ ꯑꯁꯤ ꯅꯨꯄꯥꯁꯦ, ꯑꯁꯤ ꯅꯨꯄꯥꯁꯦ, ꯑꯁꯤ ꯅꯨꯄꯥꯁꯦ ꯃꯁꯛ ꯐꯖꯕ ꯊꯤꯕ ꯑꯝꯇ ꯍꯥꯏꯔꯣ꯫ ꯑꯗꯣ ꯗꯥ ꯈꯣꯏꯃꯨ, ꯅꯪꯒꯤ ꯑꯩꯈꯣꯏꯒꯤ ꯐꯦꯁꯕꯨꯛꯇꯀꯣ, ꯑꯩꯈꯣꯏꯒꯤ ꯗꯥꯏꯂꯣꯛ ꯁꯨꯝ ꯁꯣꯔꯠ ꯗꯥꯏꯂꯣꯛ ꯍꯥꯏꯒꯗ꯭ꯔꯥ ꯀꯩꯅꯣ ꯊꯥꯒꯠꯂꯤꯁꯦ꯫ ꯈꯣꯏꯃꯨ ꯈꯣꯟꯖꯦꯜꯒꯤ꯫ ꯈꯣꯏꯃꯨ ꯈꯣꯟꯖꯦꯜ ꯑꯩꯈꯣꯏꯒꯤ ꯐꯦꯁꯕꯨꯛ ꯄꯦꯖꯁꯤꯗ ꯊꯥꯒꯠꯂꯤ ꯃꯌꯥꯝꯁꯦ ꯀꯩꯅꯣ ꯇꯧꯕ꯭ꯔꯣ, ꯑꯩꯈꯣꯏꯒꯤ ꯔꯦꯀꯣꯔꯠ ꯇꯧꯕꯒꯤ ꯃꯇꯝꯁꯦ ꯍꯥꯏꯗꯤ ꯀꯃꯥꯏꯅ ꯇꯧꯒꯦꯕ? ꯍꯥꯏꯗꯤ ꯑꯉꯥꯡꯁꯨ ꯌꯥꯝ ꯂꯩꯌꯦꯕ, ꯑꯗꯨ ꯇꯥꯟꯖꯥꯗꯣ ꯀꯃꯥꯏꯅ ꯇꯧꯒꯦꯕ? ꯑꯩꯅ ꯔꯦꯀꯣꯔꯠ ꯂꯧꯕ ꯇꯥꯏꯃꯤꯡꯁꯦ, ꯁꯣꯝ ꯅꯥꯀꯟꯗꯁꯨ ꯑꯩꯈꯣꯏ ꯗꯥꯏ ꯃꯆꯥ ꯂꯩꯕ꯫ ꯁꯤꯅ ꯑꯃꯨꯛ ꯏꯅꯥꯎꯄꯥꯏ ꯃꯆꯥ ꯑꯣꯏꯕ꯫ ꯏꯅꯥꯎꯄꯥ ꯃꯆꯥꯁꯦ ꯑꯩꯉꯣꯟꯗ ꯑꯗꯨꯝ ꯌꯦꯠ ꯂꯩꯔꯕꯅꯤꯀꯣ꯫ ꯑꯗꯣ ꯑꯁꯣꯝ ꯅꯥꯀꯟꯗꯁꯨ ꯑꯃꯨꯛ ꯑꯉꯥꯡ ꯃꯆꯥ ꯃꯌꯥꯝ ꯂꯩꯕ ꯍꯥꯏꯇꯥꯔꯦ꯫ ꯑꯗꯨꯅ ꯑꯍꯤꯡꯒꯨꯝꯕ ꯃꯤ ꯇꯨꯝꯅꯈ꯭ꯔꯀꯥꯟꯗ, ꯑꯗꯒꯤ ꯑꯍꯤꯡ ꯃꯤ ꯇꯨꯝꯅꯈ꯭ꯔꯀꯥꯟꯗ ꯍꯥꯏꯗꯨꯁꯨ ꯑꯃꯨꯛ ꯑꯍꯤꯡꯒꯤ ꯍꯨꯏ ꯈꯣꯡꯖꯤꯜꯂꯛꯄ, ꯑꯗꯒꯤ ꯍꯌꯤꯡ ꯅꯨꯡꯗꯥꯡ ꯗꯨꯗꯥ ꯗꯨꯗꯥ ꯈꯣꯡ ꯃꯌꯥꯝꯁꯤꯅ ꯑꯃꯨꯛꯁꯨ ꯌꯥꯗꯦꯕ꯫ ꯇꯥꯏꯃꯤꯡ ꯑꯃ ꯌꯥꯝ ꯌꯦꯡꯉꯦ ꯍꯥꯏꯇꯥꯔꯦꯅꯦ꯫ ꯑꯗꯨꯁꯨ ꯋꯥꯟ ꯇꯥꯏꯝ ꯂꯧꯕꯗ ꯌꯥꯕ ꯅꯠꯇꯦ꯫ ꯃꯥꯅꯦ, ꯍꯟꯖꯟ ꯍꯟꯖꯟ ꯂꯧꯔꯤꯅꯤ꯫ ꯍꯣꯏ꯫ ꯑꯗꯩ ꯃꯤꯒꯤ ꯏꯃꯣꯁꯅꯦꯜ ꯑꯃ ꯁꯥꯒꯠꯂꯛꯇꯣꯏꯅꯤꯅꯀꯣ꯫ ꯇꯥꯗ꯭ꯔꯗꯤ ꯍꯟꯖꯟ ꯂꯧꯗꯣꯏꯅꯤ꯫ ꯂꯧꯔꯦ, ꯑꯍꯤꯡꯗ ꯐꯪꯉꯤ꯫ ꯃꯤꯅ ꯋꯥ ꯈꯤꯇꯪ ꯉꯥꯡꯕꯗ ꯑꯃꯨꯛ ꯇꯥꯏꯅꯦꯕ꯫ ꯃꯥꯅꯦ, ꯐꯣꯟ ꯋꯥꯔꯤ ꯁꯥꯟꯅꯕ ꯐꯥꯎꯗ ꯇꯥꯏꯅꯦꯕ, ꯅꯠꯇ꯭ꯔꯥ? ꯑꯗꯩ ꯏꯅꯥꯎꯅꯨꯄꯤ ꯑꯃꯨꯛ ꯂꯩꯁꯜꯂꯛꯄꯅꯤꯅꯀꯣ, ꯑꯩꯉꯣꯟꯗ ꯀꯌꯥꯝ ꯋꯥꯔꯝꯒꯅꯤ, ꯀꯃꯥꯏꯅ ꯇꯧꯕꯅꯣ ꯁꯨꯝ ꯈꯜꯂꯣ꯫ ꯃꯥꯅꯦ꯫ ꯑꯁꯤꯗ ꯃꯌꯥꯝꯁꯤꯅ ꯑꯃꯨꯛ ꯚꯤꯗꯤꯑꯣ ꯊꯥꯒꯠꯂꯤ ꯊꯥꯒꯠꯇꯦ, ꯄꯤꯔꯛꯏ ꯄꯤꯔꯛꯇꯦꯅ ꯑꯃꯨꯛ ꯉꯥꯡꯕꯤꯅꯤ꯫ ꯑꯗꯣ ꯗꯥ ꯈꯣꯏꯃꯨꯒꯤ ꯀꯩꯅꯣꯒꯤ ꯈꯣꯏꯃꯨ ꯆꯤꯅꯤ, ꯀꯩꯅꯣ, ꯀꯩꯕ, ꯈꯣꯏꯃꯨ ꯈꯣꯟꯖꯦꯜ꯫ ꯑꯁ, ꯀꯥꯎꯒꯦ ꯇꯧꯋꯦ꯫ ꯈꯣꯏꯃꯨ ꯈꯣꯟꯖꯦꯜꯒꯤ ꯚꯤꯗꯤꯑꯣꯈꯩꯁꯦ, ꯍꯥꯏꯗꯤ ꯚꯣꯀꯦꯜꯗꯩ ꯀꯩꯗꯒꯤ ꯂꯣꯏ ꯐꯖꯩꯌꯦꯕ꯫ ꯑꯗꯩ ꯅꯨꯄꯤꯒꯤ ꯚꯣꯀꯦꯜ ꯁꯥꯔꯛꯄꯗꯣ, ꯑꯗꯨꯁꯨ ꯂꯣꯏ ꯃꯥꯜꯂꯦ ꯍꯥꯏꯇꯥꯔꯦ꯫ ꯑꯗꯣ ꯌꯥꯝ ꯋꯥꯅ ꯇꯧꯋꯦ ꯍꯥꯏꯇꯥꯔꯦ꯫ ꯇꯥꯕꯗꯗꯤ ꯑꯩꯈꯣꯏ ꯌꯥꯝ ꯅꯨꯡꯉꯥꯏꯅ ꯇꯥꯕ ꯃꯌꯥꯝꯁꯤꯅ꯫ ꯑꯗꯨ ꯃꯌꯥꯝꯅꯗꯤ ꯑꯗ, ꯁꯝꯅ ꯍꯥꯏꯔꯕꯗ ꯑꯩꯉꯣꯟꯗ ꯉꯥꯡꯕꯤꯔꯛꯏꯁꯦ, 30 ꯁꯦꯀꯦꯟꯒꯤ ꯚꯤꯗꯤꯑꯣ ꯁꯦꯝꯕꯕꯨ ꯅꯠꯇ꯭ꯔꯒꯅ ꯑꯦꯅꯤ ꯋꯥꯠꯁꯑꯦꯞ ꯁ꯭ꯇꯦꯇꯁ ꯚꯤꯗꯤꯑꯣ ꯑꯃꯈꯛ ꯁꯦꯝꯕꯕꯨ ꯅꯨꯃꯤꯠ ꯀꯌꯥꯅꯤ ꯆꯪꯗꯣꯏꯅꯣ ꯍꯥꯏꯕ꯫ ꯑꯗꯨꯗ ꯊꯥꯗꯔꯤꯕ ꯄꯣꯠꯇꯨꯗꯤ ꯑꯩ ꯅꯨꯄꯥꯒꯤ ꯚꯣꯀꯦꯜ ꯂꯧꯕ ꯑꯣꯏꯔꯒꯗꯤ ꯀꯩꯁꯨ ꯀꯥꯏꯗꯦ, ꯑꯩꯅ ꯑꯗꯨꯝ ꯂꯧꯅꯤꯡꯕ ꯃꯇꯝꯗ ꯂꯧꯔꯒ ꯑꯗꯨꯝ ꯁꯦꯝꯕ ꯌꯥꯔꯦꯕ꯫ ꯂꯧꯅꯤꯡꯕ ꯃꯇꯝꯗ ꯂꯧꯕ ꯍꯥꯏꯗꯨꯁꯨ ꯂꯧꯔ ꯃꯇꯨꯡꯗ ꯀꯔꯤ ꯄꯤꯛꯆꯔ ꯍꯥꯞꯀꯅꯤ, ꯀꯔꯝꯕ ꯕꯦꯛꯒ꯭ꯔꯥꯎꯟ ꯃ꯭ꯌꯨꯖꯤꯛ ꯍꯥꯞꯀꯅꯤ, ꯀꯃꯥꯏꯅ ꯇꯧꯅ ꯃꯤꯛꯁ ꯇꯧꯔꯛꯀꯅꯤ, ꯑꯗꯨ ꯃꯌꯥꯝꯗꯣ ꯀꯩ ꯍꯥꯏꯇꯥꯔꯦꯅꯦ, ꯈꯨꯗꯛꯇ ꯑꯗꯨꯝ ꯇꯧꯕ ꯌꯥꯏꯑꯕ, ꯌꯥꯕꯨꯗꯤ꯫ ꯑꯗꯨ ꯇꯥꯔꯁꯨ ꯐꯖꯔꯣꯏꯗꯕꯗꯣ, ꯐꯖꯗ꯭ꯔꯗꯤ ꯏꯔꯛꯏꯕ ꯃꯤꯒꯤꯁꯨ ꯃꯤꯡꯆꯠ ꯊꯤꯗꯣꯏꯅꯤ, ꯑꯩꯒꯤꯁꯨ ꯊꯤꯗꯣꯏꯅꯤ꯫ ꯏꯚꯟ ꯅꯪꯃꯛꯁꯨ ꯑꯗꯨꯝ ꯏꯕꯅꯤꯅ ꯈꯪꯉꯝꯗꯣꯏꯅꯦꯕ꯫ ꯑꯗꯨꯒ ꯑꯩꯒꯤ ꯆꯦꯅꯦꯜꯗ ꯌꯥꯝ ꯐꯖꯅ ꯍꯧꯖꯤꯛꯐꯥꯎꯗ ꯚꯣꯀꯦꯂꯤꯁ ꯑꯣꯏꯕꯤꯔꯤꯕ ꯀꯨꯝꯕꯤꯗꯒꯤ ꯊꯣꯏꯕꯤ ꯀꯩꯁꯥꯝ, ꯃꯥ ꯌꯥꯝ ꯏꯆꯟꯁꯦ ꯑꯩꯅ ꯑꯗꯨꯝ ꯑꯦꯅꯤ ꯇꯥꯏꯝ ꯄꯤꯕ ꯃꯇꯝꯗ ꯃꯥ ꯐꯖꯅ ꯑꯩꯒꯤꯗꯃꯛꯇ ꯁꯞꯄꯣꯔꯠ ꯇꯧꯕꯤꯔꯛꯏ꯫ ꯃꯥꯕꯨꯁꯨ thank you. ꯑꯣ, ꯃꯥ ꯑꯗꯨꯒꯤ ꯊꯣꯏꯕꯤ ꯍꯥꯏꯗꯣ, ꯀꯩꯅꯣ, ꯃꯁꯛ ꯌꯥꯝ ꯐꯖꯔꯝꯗꯧ ꯃꯥꯜꯂꯦ ꯍꯥꯏꯇꯥꯔꯦ꯫ ꯃꯥ ꯚꯣꯀꯦꯜꯁꯨ ꯌꯥꯝ ꯐꯖꯩꯌꯦꯕ꯫ ꯃꯥ ꯅꯣꯡꯃ ꯑꯩꯒꯤ ꯍꯋꯥꯏ ꯃꯨꯕꯤ ꯏꯔꯣꯟꯕ ꯇꯣꯜꯂꯤꯕꯅꯦ, ꯃꯣꯏꯔꯣꯝ ꯆꯠꯂꯒ ꯑꯗꯨꯝ ꯇꯧꯋꯦ꯫ ꯌꯥꯏ, ꯌꯥꯏ꯫ ꯑꯗꯨꯒ ꯃꯥꯒꯤ ꯃꯆꯟꯅꯨꯄꯤ ꯃꯣꯅꯥꯂꯤꯀꯥ ꯀꯩꯁꯥꯝ, ꯃꯥꯒ ꯃꯣꯏ ꯄꯨꯄꯨ ꯑꯃꯒ ꯋꯥꯔꯤ ꯁꯥꯟꯅꯕꯒꯤ, ꯏꯟꯇꯔꯦꯛ ꯇꯧꯕꯒꯤ ꯌꯥꯝ ꯅꯨꯡꯁꯤꯕ ꯐꯦꯁꯕꯨꯛꯇ ꯑꯃꯁꯨ ꯂꯩꯕꯅꯦ꯫ ꯅꯣꯡꯃ ꯆꯠꯂ ꯎꯅꯔꯨꯕ ꯌꯥꯏ꯫ ꯌꯥꯏ, ꯌꯥꯏ, ꯆꯠꯂꯨꯁꯦ꯫ ꯑꯗꯨꯗꯤ ꯃꯌꯥꯝ ꯍꯣꯔꯦꯟ ꯑꯩꯈꯣꯏ ꯏꯌꯥꯝꯕꯁꯤꯒꯤ ꯉꯁꯤꯁꯦ ꯃꯄꯣꯛ ꯅꯨꯃꯤꯠꯅꯦ ꯍꯥꯏꯇꯥꯔꯦ꯫ ꯑꯗꯣ ꯆꯍꯤꯗꯤ ꯃꯌꯥꯝ ꯍꯥꯏꯖꯔꯔꯣꯏꯒꯦ꯫ ꯑꯗꯣ ꯃꯌꯥꯝ ꯐꯖ ꯐꯖꯕ ꯋꯤꯁ ꯄꯤꯕꯤꯔꯝꯃꯣ꯫ ꯑꯗꯣ ꯑꯩꯈꯣꯏ ꯍꯣꯔꯦꯟ ꯚꯤꯗꯤꯑꯣ ꯁꯨꯝ ꯏꯁꯩ ꯀꯩꯀꯥ ꯑꯩꯈꯣꯏ ꯗꯥ ꯕꯤꯀꯤ ꯂꯩ꯫ ꯃꯌꯥꯝꯅ ꯍꯦꯟꯅ ꯈꯪꯅꯔꯕꯅꯦ ꯑꯩꯈꯣꯏ ꯐꯤꯃꯦꯜ ꯚꯣꯀꯦꯂꯤꯁ ꯑꯩꯈꯣꯏꯒꯤ ꯃꯥ ꯍꯣꯔꯦꯟ ꯂꯤꯂꯥꯒꯤ꯫ ꯀꯥꯝꯊꯔꯛꯀꯅꯤ, ꯍꯣꯔꯦꯟ ꯃꯥꯒ ꯗꯨꯋꯦꯠꯇ ꯈꯔ ꯇꯧꯔꯛꯀꯅꯤ꯫ ꯍꯣꯔꯦꯟ ꯅꯩꯔꯅꯤ, ꯍꯣꯔꯦꯟ ꯌꯦꯡꯃꯤꯟꯅꯔꯁꯤ ꯃꯌꯥꯝ ꯑꯗꯨꯗꯤ꯫ ꯑꯩꯈꯣꯏ ꯇꯝꯍꯧꯔꯕꯤ ꯀ꯭ꯋꯥꯊꯥ, ꯑꯩꯈꯣꯏꯒꯤ ꯗꯥ ꯈꯣꯏꯃꯣꯟꯅ ꯑꯦꯁꯤꯁꯇꯦꯟ ꯗꯥꯏꯔꯦꯛꯇꯔ ꯑꯣꯏꯕ ꯁꯤ ꯏꯁꯩꯁꯤꯗ꯫ ꯃꯌꯥꯝ ꯏꯁꯩꯗꯨꯁꯨ ꯍꯥꯞꯆꯔꯝꯒꯦ, ꯌꯦꯡꯃꯤꯟꯅꯁꯤ ꯃꯌꯥꯝ꯫ ꯍꯔꯤ ꯅꯣꯡꯅꯥꯡꯅ ꯁꯩꯁꯛꯄ, ꯀꯧꯖꯦꯡ ꯍꯔꯧꯅ ꯈꯣꯟ ꯄꯥꯡꯕ, ꯈꯣꯟꯖꯦꯜꯅ ꯈꯣꯟꯊꯥꯡ ꯌꯩꯔꯤꯕ, ꯑꯁꯪꯕ ꯆꯤꯡꯌꯥꯒꯤ ꯐꯖꯕ꯫ ꯑꯩꯈꯣꯏ ꯂꯩꯔꯤ ꯇꯥꯛꯇꯨꯅ, ꯃꯩꯇꯩꯒꯤ ꯁꯛꯇꯝ ꯉꯥꯛꯂꯤꯕ꯫ ꯑꯩꯈꯣꯏ ꯂꯩꯔꯤ ꯇꯥꯛꯇꯨꯅ, ꯃꯩꯇꯩꯒꯤ ꯁꯛꯇꯝ ꯉꯥꯛꯂꯤꯕ꯫ ꯀ꯭ꯋꯥꯊꯥ ꯈꯨꯡꯒꯪ ꯅꯨꯡꯁꯤꯕꯤ, ꯀꯥꯎꯕ ꯉꯝꯗꯦꯅꯦ ꯅꯪꯕꯨꯗꯤ꯫ ꯆꯤꯟꯊꯔꯦ ꯄꯤꯔꯥꯡꯅ ꯆꯥꯅ ꯅꯤꯡꯁꯤꯡꯗꯨꯅ ꯏꯃꯥꯕꯨ꯫ ꯁꯤꯁꯤꯅ ꯑꯩꯈꯣꯏ ꯌꯥꯍꯧ ꯊꯦꯡꯕ ꯈꯣꯏꯃꯨꯒꯤ ꯑꯦꯁꯤꯁꯇꯦꯟ ꯗꯥꯏꯔꯦꯛꯇꯔꯒꯤ ꯃꯣꯃꯦꯟꯇꯣꯅꯦ꯫ ꯑꯣ, ꯌꯥꯍꯧ ꯊꯦꯡꯕ ꯈꯣꯏꯃꯨ ꯐꯤꯂꯝꯗꯣ꯫ ꯑꯩꯒꯤ ꯂꯥꯏꯐꯁꯦ ꯁꯦꯡꯅ ꯍꯥꯏꯔꯒꯗꯤ ꯃꯦꯃꯣꯔꯤꯅ ꯄꯤꯛ ꯊꯟꯕ ꯂꯥꯏꯐ ꯑꯃꯅꯦꯕ꯫ ꯃꯥꯅꯦ꯫ ꯁꯤ ꯄꯤꯔꯛꯄ ꯑꯉꯥꯡꯁꯦ, ꯃꯔꯤꯡ ꯃꯊꯥꯗꯤ ꯂꯣꯜꯂꯒꯦꯀꯣ꯫ ꯍꯣꯏ꯫ ꯃꯥꯅ ꯄꯤꯔꯛꯄꯁꯦ ꯀꯌꯥꯝ ꯋꯥꯅ ꯄꯤꯔꯛꯀꯦ, ꯃꯅꯤꯄꯨꯔ ꯃꯅꯨꯡꯗꯅꯤꯀꯣ꯫ ꯗꯦꯠ 14, ꯗꯦꯠ 6, 2019ꯗ ꯄꯤꯔꯛꯄꯅꯦꯕ꯫ ꯃꯅꯤꯄꯨꯔ ꯃꯅꯨꯡꯗꯅꯤꯀꯣ꯫ ꯑꯩꯅ ꯔꯤꯁꯤꯞ ꯇꯧꯕꯅ ꯀꯔꯝ ꯀꯥꯟꯗ? 2019ꯒꯤ 25/12ꯗꯅꯦꯕ꯫ ꯀꯌꯥꯝ ꯀꯨꯏꯔꯦ ꯀꯥꯟꯗ? ꯑꯇꯩꯗꯤ ꯌꯥꯝ ꯀꯟꯅ ꯍꯥꯏꯗꯣꯛꯑꯔꯣꯏꯒꯦ꯫ ꯅꯨꯡꯉꯥꯏꯇ꯭ꯔꯦ꯫ ꯌꯥꯝ ꯆꯦꯛꯁꯤꯟꯅ ꯊꯝꯃꯦ ꯍꯥꯏꯇꯥꯔꯦ ꯁꯤꯁꯦ꯫ 2019ꯗꯩꯅꯦ ꯍꯧꯖꯤꯛꯐꯥꯎ꯫ ꯍꯣꯏ꯫ ꯁꯤꯒꯤ ꯑꯩꯁ꯫ ꯂꯩꯍꯥꯎ, ꯀꯩ ꯂꯩꯍꯥꯎ ꯅꯠꯇꯦ꯫ ꯈꯨꯖꯤꯟ ꯅꯈꯥ꯫ ꯈꯨꯖꯤꯟ ꯅꯈꯥꯗꯤ ꯎꯊꯝꯕꯥꯜ꯫ ꯂꯥꯏ ꯍꯔꯥꯎꯐꯝ ꯑꯃꯗꯒꯤꯅꯦ꯫ ꯂꯥꯏ ꯍꯔꯥꯎꯐꯝꯗꯣ ꯁꯤꯁꯨ ꯍꯥꯏꯗꯣꯛꯑꯔꯣꯏꯒꯦ ꯑꯗꯣ꯫ ꯍꯥꯏꯗꯣꯛꯄ ꯌꯥꯗꯕ ꯉꯥꯛꯇꯅꯤꯀꯣ꯫ ꯁꯔꯄ꯭ꯔꯥꯏꯖ꯫ ꯁꯔꯄ꯭ꯔꯥꯏꯖ ꯉꯥꯛꯇꯅꯦ꯫ ꯑꯗꯣ ꯍꯥꯏꯔꯣꯅꯦ꯫ ꯑꯩꯉꯣꯟꯗ ꯀꯩꯁꯨ ꯀꯩꯅꯣ ꯂꯩꯇ꯭ꯔꯒꯁꯨ ꯑꯩꯅ ꯃꯥꯡꯍꯟꯕ ꯉꯝꯗꯦ ꯍꯥꯏꯇꯥꯔꯦꯅꯦ꯫ ꯀꯩꯁꯨ ꯂꯩꯕ ꯀꯩꯅꯣꯗꯨ ꯅꯠꯇꯦ, ꯑꯀꯪꯕ ꯎꯅꯥꯅꯦ꯫ ꯃꯌꯥꯝ, ꯁꯦꯡꯅ ꯍꯥꯏꯀꯥꯟꯗ ꯑꯩꯈꯣꯏꯒꯤ ꯗꯥ ꯈꯣꯏꯃꯨꯁꯦ ꯑꯩꯈꯣꯏꯒꯤ ꯅꯨꯄꯤ ꯈꯪꯅꯖꯔꯒꯁꯨ, ꯍꯥꯏꯗꯤ ꯈꯨꯗꯣꯟꯁꯦ ꯂꯧꯍꯧꯔꯒ ꯁꯨꯝ ꯊꯃꯣꯏ ꯀꯥꯏꯍꯧꯕ ꯍꯥꯏꯇꯥꯔꯦ꯫ ꯊꯃꯣꯏ ꯀꯥꯏꯍꯧꯕ ꯅꯠꯇꯦ꯫ ꯀꯅꯥꯒꯨꯝꯕꯅ ꯍꯥꯏꯌꯦꯕ, ꯀꯔꯤ ꯍꯥꯏꯇꯥꯔꯦ, ꯅꯪꯅ ꯅꯨꯡꯁꯤꯔꯤꯉꯩꯗ ꯄꯤꯔꯛꯄ ꯈꯨꯗꯣꯟ ꯅꯨꯡꯁꯤꯗ꯭ꯔꯀꯥꯟꯗ, ꯀꯥꯏꯅꯔꯀꯥꯟꯗ ꯈꯨꯗꯣꯟ ꯍꯟꯗꯣꯛꯅꯕꯒꯤ ꯑꯃ ꯇꯧꯋꯦꯕꯀꯣ, ꯍꯥꯏꯗꯤ ꯅꯪꯅ ꯄꯤꯔꯛꯄ ꯒꯤꯐꯅꯤ ꯀꯥꯏꯅ ꯃꯩ ꯊꯥꯗꯣꯛꯄꯤ ꯈꯣꯠꯇꯣꯛꯄꯤ ꯇꯧꯋꯦꯕ꯫ ꯑꯗꯨ ꯇꯧꯕꯤꯒꯅꯣ꯫ ꯒꯤꯐ ꯍꯥꯏꯁꯤꯒꯤ ꯑꯔꯊꯁꯦ ꯃꯤꯅꯤꯡ ꯈꯪꯉꯣꯕ꯫ ꯃꯥꯅꯦ꯫ ꯑꯆꯥꯄꯣꯠ ꯄꯤꯕꯗꯤ ꯆꯥꯊꯣꯛ ꯂꯣꯏꯁꯤꯟꯈꯤꯕ ꯌꯥꯏ, ꯀꯥꯎꯈꯤꯕ ꯌꯥꯏ꯫ ꯑꯗꯨꯕꯨ ꯌꯥꯔꯤꯉꯩ, ꯀꯩ ꯍꯥꯏꯇꯥꯔꯦꯅꯦ, ꯑꯩꯈꯣꯏꯒꯤ ꯁ꯭ꯇꯦꯆꯨꯒꯨꯝꯕ ꯌꯥꯝ ꯁꯤ ꯇꯧꯕ꯫ ꯑꯗꯨꯒ ꯆꯨꯝꯃꯦ, ꯆꯨꯝꯃꯦ꯫ ꯑꯩꯗꯤ ꯄꯥꯝꯁꯦ꯫ ꯑꯩꯈꯣꯏꯒꯤ ꯈꯣꯟꯖꯦꯜꯒꯤꯀꯣ ꯌꯥꯝꯅ ꯍꯥꯞꯄꯤꯕ꯫ ꯁꯤꯗꯩ ꯂꯧꯊꯣꯛꯀꯗꯕ ꯂꯩꯍꯥꯎꯁꯦ, ꯂꯩꯍꯥꯎꯗꯦ, ꯅꯥꯆꯣꯝ꯫ ꯁꯤꯒꯤ ꯅꯥꯆꯣꯝꯁꯦ ꯃꯥꯅ ꯐ꯭ꯔꯦꯁ ꯑꯣꯏꯔꯤꯉꯩꯗ ꯑꯩꯅ ꯂꯥꯏ ꯍꯔꯥꯎꯕ ꯑꯃꯗ ꯅꯥꯆꯣꯝ ꯆꯤꯟꯅꯕꯅ ꯁꯦꯝꯈꯤꯕꯅꯤ꯫ ꯄꯤꯕ ꯐꯪꯍꯧꯗꯕ ꯍꯥꯏꯇꯥꯔꯦ꯫ ꯅꯥꯆꯣꯝꯁꯦ ꯉꯁꯤꯐꯥꯎ ꯂꯥꯏꯅꯥ ꯑꯃ ꯀꯦꯟꯕꯅꯤ꯫ ꯀꯌꯥ ꯀꯨꯏꯔꯒꯦ ꯍꯥꯏꯗꯨꯗꯤ ꯃꯥꯒꯤ ꯐ꯭ꯔꯦꯁ ꯑꯣꯏꯔꯤꯉꯩ ꯃꯇꯝꯗꯣ ꯚꯤꯗꯤꯑꯣꯗ ꯍꯥꯞꯅꯤꯡꯉꯁꯨ ꯍꯥꯞꯍꯜꯂꯛꯀꯦ꯫ ꯑꯗꯨꯒ ꯂꯩꯁꯦ ꯉꯁꯤꯐꯥꯎ ꯔꯣꯁ ꯑꯃꯅꯦ, ꯁꯅꯥꯔꯩ ꯑꯃꯅꯦ, ꯄꯤꯇꯨꯛ ꯂꯩꯅꯦ꯫ ꯑꯃꯐꯥꯎ ꯀꯦꯟꯗꯕꯅꯦ꯫ ꯑꯃꯐꯥꯎ ꯀꯦꯟꯗꯕꯅꯦ꯫ ꯌꯥꯝ ꯆꯦꯛꯁꯤꯟꯅ ꯊꯝꯃꯦ ꯍꯥꯏꯇꯥꯔꯦ꯫ ꯍꯌꯦꯡ ꯑꯩꯒꯤ ꯂꯥꯛꯀꯗꯧꯔꯤꯕ ꯅꯨꯄꯤꯗꯣ ꯑꯗꯨꯁꯨ ꯑꯩꯅ ꯉꯁꯤ ꯏꯟꯇ꯭ꯔꯣꯗ ꯁꯨꯃꯥꯏꯅ ꯃꯉꯣꯟꯗꯁꯨ ꯑꯩꯒꯤ ꯑꯗꯩ ꯄꯨꯁꯤꯜꯂ ꯂꯤꯒꯅꯤ꯫ ꯑꯗꯨꯅ ꯌꯥꯔꯦ, ꯅꯨꯄꯤꯗꯨꯗꯁꯨ ꯂꯥꯛꯑꯣ꯫ ꯑꯩꯈꯣꯏ ꯗꯥ ꯈꯣꯏꯃꯨꯒꯤ ꯄꯨꯟꯁꯤ ꯇꯥꯡꯀꯛꯀꯤ ꯋꯥꯔꯤꯁꯤꯗ ꯑꯩꯈꯣꯏꯒꯤ ꯗꯥ ꯕꯤꯀꯤꯁꯤ ꯌꯥꯝ ꯉꯁꯥꯏꯅ ꯀꯞꯄꯤꯕꯅꯦ꯫ ꯌꯥꯝ ꯏꯃꯣꯁꯅꯦꯜ ꯑꯣꯏꯖꯕ ꯑꯩꯁꯦ꯫ ꯑꯗꯨꯒꯤ ꯍꯣꯏ꯫ ꯑꯗꯨ ꯍꯥꯏꯔꯒ ꯑꯩꯈꯣꯏꯒꯤ ꯃꯌꯥꯝ ꯗꯥ ꯕꯤꯀꯤꯁꯦꯀꯣ, ꯗꯥ ꯕꯤꯀꯤꯁꯦ ꯌꯥꯝꯅ ꯏꯃꯣꯁꯅꯦꯜ ꯌꯥꯝ ꯑꯣꯏꯒꯟꯕ ꯃꯤꯅꯦ ꯍꯥꯏꯇꯥꯔꯦ꯫ ꯃꯥꯅꯦ ꯑꯗꯨꯗꯤ꯫ ꯌꯥꯝ ꯑꯣꯏ, ꯍꯥꯏꯗꯤ ꯃꯤ ꯂꯣꯏꯅꯕ ꯀꯥꯟꯗꯁꯨ ꯃꯤꯄꯨꯝ ꯈꯨꯗꯤꯡꯃꯛ ꯂꯣꯏ ꯅꯨꯡꯁꯤꯕ ꯉꯝꯕ ꯍꯥꯏꯇꯥꯔꯦꯅꯦꯀꯣ꯫ ꯍꯣꯏ꯫ ꯑꯗꯣ ꯏꯃꯣꯁꯅꯦꯜꯁꯨ ꯑꯋꯥꯕꯁꯨ ꯎꯕ ꯌꯥꯗꯕ꯫ ꯑꯋꯥꯕꯁꯨ ꯎꯕ ꯌꯥꯗꯕ꯫ ꯑꯗꯒꯤ ꯀꯩ ꯍꯥꯏꯇꯥꯔꯦ, ꯑꯗꯨꯝ ꯑꯩꯅ ꯍꯦꯟꯅ ꯈꯟꯖꯟꯕꯗꯣ, ꯃꯥꯅ ꯊꯦꯡꯅꯔꯝꯗꯣꯏꯁꯦ, ꯍꯥꯏꯗꯤ ꯃꯤ ꯉꯁꯥꯏꯅ ꯋꯥꯕ ꯑꯃ ꯑꯣꯏꯔꯁꯨ, ꯑꯗꯒꯤ ꯐꯤꯂꯝꯗ ꯌꯦꯡꯉꯁꯨ, ꯑꯩꯗꯤ ꯐꯤꯂꯝꯗ ꯌꯦꯡꯕ ꯀꯥꯟꯗꯅꯦ, ꯉꯁꯥꯏꯒꯤ ꯑꯁꯦꯡꯕ ꯑꯃꯅꯤ ꯈꯜꯂ ꯌꯦꯡꯖꯕ꯫ ꯍꯣꯏ, ꯍꯣꯏ꯫ ꯑꯗꯒꯤ ꯑꯗꯨꯅꯤꯗ꯫ ꯌꯥꯝ ꯆꯝꯕ ꯏꯌꯥꯝꯕꯅꯤ꯫ ꯑꯩꯈꯣꯏ ꯗꯥ ꯈꯣꯏꯃꯨꯁꯨ ꯌꯥꯝ ꯆꯝꯕ, ꯌꯥꯝ, ꯑꯩꯅ ꯈ꯭ꯋꯥꯏ ꯀꯜꯂꯛꯏꯁꯦ ꯁꯤ ꯇꯦꯕꯜ ꯃꯆꯥꯗꯩ ꯅꯩꯊꯔꯛꯄꯁꯤꯅꯦ ꯈꯣꯏꯃꯨ ꯈꯣꯟꯖꯦꯜꯗ꯫ ꯅꯨꯡꯁꯤ ꯑꯗꯨꯒꯤ ꯀꯥꯗꯒꯤ ꯄꯩꯁꯥ ꯋꯥꯠꯄ ꯌꯥꯏ, ꯑꯗꯨꯒ ꯀꯩ ꯍꯥꯏꯇꯥꯔꯦ, ꯑꯦꯅꯤ ꯑꯥꯏꯇꯦꯝꯁꯨ ꯋꯥꯠꯄ ꯌꯥꯏ, ꯑꯗꯨꯒ ꯏꯂꯦꯛꯇ꯭ꯔꯣꯅꯤꯛꯁꯀꯤ ꯑꯥꯏꯇꯦꯝꯁꯦ ꯌꯥꯝ ꯉꯥꯎꯖꯕꯅꯤꯅ ꯃꯥꯅꯦ, ꯃꯥꯅꯦ꯫ ꯁꯨꯅꯕ ꯊꯝꯃꯦꯕ꯫ ꯍꯥꯏꯗꯤ ꯁꯝꯅ ꯍꯥꯏꯔꯕꯗ ꯑꯩꯁꯦ ꯑꯩꯒꯤ ꯁꯤꯒꯤ ꯀꯥ ꯃꯅꯨꯡꯁꯤꯗ ꯊꯥ ꯑꯃ ꯃꯩ ꯃꯨꯊꯠꯂ ꯊꯝꯃꯒꯁꯨ ꯊꯥ ꯑꯃꯗ ꯑꯩ ꯍꯤꯡꯕ ꯉꯝꯅꯕ ꯁꯦꯝꯃꯒꯗꯤ ꯊꯝꯃꯦꯕ꯫ ꯃꯥꯅꯦ꯫ ꯑꯩꯈꯣꯏꯒꯤ ꯃꯇꯝ ꯑꯃꯒꯤ ꯅꯆꯤꯟꯗꯣ ꯀꯩꯅꯣꯅꯦ? ꯀꯩꯅꯣꯁꯦ, ꯑꯩꯈꯣꯏꯒꯤ ꯀꯥ ꯀꯩꯀꯦ ꯌꯧꯔꯦ꯫ ꯌꯥꯝꯅ ꯐꯥꯎꯕ ꯃꯤꯅꯦ ꯍꯟꯗꯛ ꯐꯦꯁꯕꯨꯛꯇ ꯂꯥꯏꯚ ꯀꯟꯅ ꯌꯥꯝ ꯄ꯭ꯔꯣꯃꯤꯁꯤꯡ ꯑꯣꯏꯔꯦ ꯑꯩ ꯖꯒꯥ ꯀꯟꯅ ꯐꯥꯎꯒꯠꯂꯛꯏ ꯍꯥꯏꯖꯤꯜꯂꯣ꯫ ꯀꯟꯅ ꯐꯥꯎꯒꯠꯂꯛꯏꯕ ꯑꯍꯟ ꯑꯃꯈꯛꯅꯤ꯫ ꯃꯥꯏ ꯃꯇꯝ ꯌꯥꯝ ꯋꯥꯠꯂꯤ ꯀꯥꯏꯅ꯫ ꯃꯥꯏ ꯃꯥꯒꯤ ꯃꯇꯝ ꯍꯥꯏꯗꯨꯅꯤ꯫ ꯍꯧꯖꯤꯛ ꯑꯩꯈꯣꯏ ꯀꯥ ꯀꯩꯀꯦꯒꯤ ꯃꯇꯝꯅꯤ꯫ ꯂꯥꯏꯚ ꯊꯥꯔꯤꯔꯣ? ꯅꯠꯇꯦ꯫ ꯑꯩꯈꯣꯏ ꯗꯥ ꯕꯨꯕꯣ ꯂꯩ꯫ ꯚꯤꯗꯤꯑꯣ ꯅꯝꯃꯤꯕꯣ? ꯌꯥꯝ ꯃꯥꯟꯅꯕ ꯍꯥꯏꯇꯥꯔꯦ꯫ ꯈꯤꯇꯪ ꯆꯪꯁꯤꯜꯂꯨꯅꯦ꯫ ꯍꯣꯔꯦꯟ ꯁꯣꯝꯗ ꯐꯣꯇꯣ ꯑꯃ ꯀꯥꯞꯄꯣ, ꯁꯣꯝ ꯅꯥꯀꯟꯗ ꯑꯣꯏꯅ ꯍꯣꯔꯦꯟ꯫ ꯐꯥꯏꯚ ꯄꯔꯦꯡꯗꯣ, ꯑꯗꯨꯒꯤ ꯃꯤꯠ ꯄꯔꯦꯡꯗꯣ꯫ ꯑꯩꯒꯤ ꯐꯦꯃꯤꯂꯤ ꯃꯦꯝꯕꯔꯁꯤꯡ ꯀꯧꯊꯣꯛꯑꯒ ꯅꯝꯅꯕ ꯍꯣꯠꯅꯧ꯫ ꯕꯕꯥ, ꯁꯤ ꯇꯧꯔꯦ, ꯇꯧꯔꯣ, ꯇꯧꯔꯣ꯫ Happy birthday. ꯃꯌꯥꯝ ꯀꯥꯞꯄꯗ ꯅꯪ ꯅꯋꯥ ꯀꯥꯞꯄ꯫ ꯌꯥꯝ ꯅꯨꯡꯉꯥꯏꯕ ꯌꯥꯏꯐꯕ, ꯂꯩꯇꯕ꯫ 10ꯒꯤ ꯃꯇꯨꯡꯗ꯫ ꯁꯣꯝꯗ, ꯁꯣꯝꯗ꯫ One, two, three. ꯑꯩꯒꯤ ꯏꯅꯥꯎꯄꯥ ꯌꯨꯍꯦꯟꯕ ꯑꯣꯀ꯭ꯔꯝ, ꯃꯥꯅ ꯑꯩꯒꯤ ꯃꯌꯥꯝꯕꯒꯤ ꯃꯥꯒꯤ ꯄꯤꯕꯤꯔꯛꯄꯅꯦꯕ꯫ ꯑꯗꯣ ꯃꯥꯅ ꯑꯦꯃꯥꯖꯣꯟꯗꯒꯤ ꯑꯣꯟꯂꯥꯏꯟꯗ ꯀꯛꯄꯤ ꯍꯥꯏꯕ ꯁꯤꯁꯦ꯫ ꯑꯗꯣ ꯑꯩ ꯍꯥꯡꯇꯣꯛꯑꯒ ꯀꯩꯅꯣ ꯌꯦꯡꯉꯒꯦ꯫ ꯌꯥꯝ ꯌꯦꯡꯅꯤꯡꯕꯅ ꯉꯥꯎꯔꯦ꯫ ꯑꯗꯨꯒ ꯁꯤꯒꯤ ꯒꯣꯒꯜ, ꯁꯤꯒꯤ ꯁ꯭ꯄꯦꯛꯁꯦ, ꯁꯤꯒꯤ ꯁꯟꯒ꯭ꯂꯥꯁꯁꯦ, ꯁꯤꯁꯨ ꯃꯥꯅ ꯑꯩꯒꯤ ꯆꯥꯅꯅꯤꯅ ꯑꯩꯒꯤ ꯂꯩꯕꯤꯔꯛꯄꯅꯦꯕ꯫ ꯑꯗꯨ ꯁꯤꯁꯨ ꯅꯣꯡꯃ ꯎꯞꯄ ꯀꯥꯟꯗ ꯚꯤꯗꯤꯑꯣ ꯑꯝꯇ ꯐꯣꯇꯣ ꯑꯗꯨꯝ ꯊꯥꯒꯠꯂꯛꯀꯦ꯫ ꯑꯗꯣ ꯁꯤ ꯀꯩꯅꯣꯁꯦ ꯑꯝꯇ, ꯃꯥꯒꯤꯁꯦ ꯑꯩ ꯌꯦꯡꯅꯤꯡꯕꯅ ꯂꯣꯏꯔꯦ꯫ ꯃꯥ ꯄꯤꯔꯛꯏꯁꯦ ꯌꯥꯝ ꯁꯔꯄ꯭ꯔꯥꯏꯁ ꯑꯣꯏꯅ ꯄꯤꯔꯛꯄꯅꯦ ꯑꯩꯉꯣꯟꯗ꯫ ꯑꯗꯣ ꯍꯥꯡꯇꯣꯔꯛꯑꯒꯦ꯫ ꯕꯦꯛꯅꯤ ꯕꯦꯛ꯫ ꯑꯁ, I love music. ꯊꯥꯡꯒꯠꯂꯣ꯫ ꯑꯩ ꯌꯥꯝ ꯄꯥꯝꯕ ꯑꯣꯏꯔꯦ꯫ ꯑꯩ ꯏꯅꯥꯎꯄꯥꯅ ꯑꯩꯉꯣꯟꯗ ꯒꯤꯐ ꯄꯤꯔꯛꯏꯕ ꯕꯦꯒꯁꯦ ꯑꯩ ꯌꯥꯝ ꯄꯥꯝꯖꯔꯦ꯫ I love music. ꯃꯥ ꯑꯩ ꯊꯑꯣꯏꯀꯤꯗꯃꯛ ꯄꯤꯔꯛꯄꯖꯥꯠꯅꯦ꯫ ꯑꯁ, ꯑꯩ ꯌꯥꯝ ꯈ꯭ꯋꯥꯏꯗꯩ ꯄꯥꯝꯖꯕ ꯑꯣꯏꯔꯦ ꯏꯅꯥꯎꯄꯥ ꯄꯤꯔꯛꯄ ꯒꯤꯐꯁꯦ꯫ ꯁꯤꯁꯨ ꯄꯥꯝꯃꯦ, ꯁ꯭ꯄꯦꯛꯁꯤꯁꯨ ꯄꯥꯝꯖꯔꯦ꯫ Thank you. ꯄꯥꯝꯖꯔꯦ꯫ ꯍꯣꯏ, ꯄꯥꯝꯃꯦ ꯑꯩ꯫ ꯌꯥꯜꯂꯒ ꯑꯝꯇ ꯆꯠꯁꯤꯔꯣ? ꯌꯥꯟꯕꯩꯁꯨ ꯎꯠꯂꯛꯀꯦ ꯑꯗꯨꯝ꯫ ꯄꯣꯠ ꯍꯥꯞꯄꯒ ꯑꯗꯨꯝ꯫ ꯑꯩ ꯏꯁꯩ ꯄꯛꯆꯩ ꯏꯁꯩ ꯅꯉꯣꯟꯗ꯫ ꯆꯠꯄꯗ, ꯏꯁꯩ ꯀ꯭ꯂꯥꯁ ꯆꯠꯄꯗ ꯑꯗꯨꯝ ꯌꯥꯔꯅꯤ꯫ ꯌꯥꯝ ꯈꯪꯅ ꯂꯩꯕꯤꯔꯦ ꯍꯥꯏꯕ꯫ ꯐꯖꯔꯦ꯫ Thank you. ꯁꯤꯁꯨ ꯎꯞꯄꯒ ꯌꯦꯡꯒꯦ꯫ ꯐꯖꯔꯦ꯫ ꯇꯥ ꯈꯣꯏꯃꯨ ꯌꯨꯇ꯭ꯌꯨꯕꯔ ꯈ꯭ꯋꯥꯏꯗꯒꯤ ꯃꯃꯤꯡ ꯂꯩꯔꯕ, ꯃꯌꯥꯝ ꯇꯣꯉꯥꯟ ꯑꯣꯏꯕ ꯑꯃ, ꯃꯥꯒꯤ ꯕꯥꯔꯗꯦꯅꯤ ꯉꯁꯤꯁꯦ꯫ ꯆꯍꯤꯁꯤ ꯍꯥꯏꯖꯔꯔꯣꯏ꯫ ꯆꯍꯤꯗꯤ, Happy birthday to you. Happy birthday to you. Happy Happy birthday to birthday. Happy birthday. ꯑꯩꯈꯣꯏꯅꯤꯒꯤꯅꯤꯀꯣ꯫ Happy birthday, happy birthday, happy birthday, happy birthday to you. Happy birthday to you. Happy birthday to you. Happy birthday, happy ꯅꯠꯇꯦ, ꯀꯩꯅꯣ ꯍꯥꯟꯅ ꯇꯧꯔꯣ꯫ ꯈꯣꯏꯃꯨꯒꯤ ꯃꯆꯟꯅꯨꯄꯤꯅꯤ꯫ ꯃꯆꯤꯟ ꯃꯧꯄ꯭ꯋꯥꯒꯤ ꯅꯨꯡꯁꯤꯅꯕꯒꯤ ꯕꯣꯟꯗꯤꯡꯗꯨꯅꯤ꯫ ꯌꯥꯝ ꯅꯨꯡꯁꯤꯕ ꯃꯤꯀꯨꯞꯅꯤ꯫ ꯃꯆꯟꯅ ꯃꯕꯨꯡꯗ ꯏꯟꯖꯕ, ꯃꯕꯨꯡꯅ ꯃꯆꯟꯗ ꯑꯃꯨꯛ ꯏꯟꯖꯕ꯫ One of the most ꯌꯥꯝ most popular, ꯌꯥꯝ ꯄ꯭ꯔꯣꯃꯤꯁꯤꯡ ꯑꯣꯏꯕ ꯑꯥꯔꯇꯤꯁꯅꯤ꯫ ꯌꯦꯡꯕꯤꯌꯨ꯫ Happy birthday to you. Happy birthday, happy birthday, happy birthday. ꯄꯥꯏꯕ ꯅꯨꯡꯉꯥꯏꯇ꯭ꯔꯦ꯫ ꯆꯐꯨꯁꯦ꯫ ꯍꯥꯞꯄꯔꯕ? ꯍꯣꯏ, ꯍꯣꯏ, ꯍꯣꯏ꯫ ꯈꯥꯕꯩ ꯃꯆꯥ ꯑꯃ ꯇꯧꯔꯒ ꯁꯤ ꯑꯃꯨꯛꯇ ꯈꯥꯏꯗꯣꯔꯛꯑꯣ꯫ ꯍꯧꯔꯁꯤꯔꯥ ꯑꯗꯨꯗꯤ? ꯃꯥꯏꯀꯦꯜ ꯍꯥꯞꯄꯤꯌꯨꯍꯦ꯫ ꯑꯩꯈꯣꯏ ꯍꯧꯖꯤꯛ ꯍꯜꯂꯛꯑꯦ꯫ ꯀꯣꯅꯨꯡ ꯃꯃꯥꯡ ꯌꯧꯔꯦ꯫ ꯑꯗꯣ ꯗꯥ ꯕꯤꯀꯦ? ꯑꯥꯎ꯫ ꯑꯁ, ꯉꯁꯥꯏ ꯈꯔ ꯉꯟꯅ ꯇꯧꯔꯁꯤꯗ꯫ ꯀꯩꯅꯣ? ꯐꯖꯩ꯫ ꯏꯁꯩ ꯅꯨꯡꯁꯤꯕ ꯑꯝꯇ ꯉꯝꯍꯧꯔꯦ꯫ ꯑꯆꯤꯛꯄ ꯍꯤꯡꯒꯤ ꯋꯥ꯫ ꯆꯤꯛꯂꯕ ꯊꯥꯕꯜꯗ, ꯑꯆꯤꯛꯄ ꯍꯤꯡꯒꯤ ꯆꯤꯛꯂꯕ ꯊꯥꯕꯜꯗ, ꯅꯨꯡꯁꯤꯕ ꯅꯪꯅ ꯀꯔꯤꯒꯤ ꯋꯥꯔꯧꯕꯤꯕ? ꯑꯣꯏꯅꯖꯕ ꯅꯪꯒꯤ ꯅꯇꯧꯗꯨꯅ ꯍꯦꯟꯅ ꯍꯦꯟꯅ ꯅꯨꯡꯁꯤꯔꯦ, ꯍꯦꯟꯅ ꯍꯦꯟꯅ ꯅꯨꯡꯁꯤꯔꯦ꯫ ꯑꯆꯤꯛꯄ ꯍꯤꯡꯒꯤ ꯆꯤꯛꯂꯕ ꯊꯥꯕꯜꯗ꯫ Thank you. ꯋꯥ, ꯋꯥ, ꯋꯥ꯫ ꯐꯖꯩ꯫ ꯅꯥꯇꯣꯟ ꯌꯥꯝ ꯐꯨꯜꯂꯦ ꯑꯗꯣ꯫ ꯒꯥꯔꯤꯁꯤꯁꯨ ꯂꯣꯛ ꯊꯨꯡꯕꯩ ꯒꯥꯔꯤ ꯊꯧꯕꯅꯤꯅ ꯏꯁꯩ ꯇꯥꯗꯦꯕ꯫ ꯀꯗꯛ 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 ꯅꯤꯛꯄꯗꯣ꯫ ꯍꯣꯏ, ꯍꯣꯏ꯫ ꯑꯗꯨꯗꯤ ꯃꯌꯥꯝ ꯚꯤꯗꯤꯑꯣꯁꯦ ꯁ꯭ꯋꯥꯏꯗ ꯂꯣꯏꯁꯤꯜꯂꯒꯦ꯫